ꯄꯨꯝꯅꯃꯛꯄꯨ ꯈꯨꯔꯨꯝꯖꯔꯤ꯫ ꯄꯍꯜꯒꯥꯝ ꯇꯦꯔꯔ ꯑꯦꯇꯦꯛꯀꯤ ꯃꯇꯨꯡꯗ ꯏꯟꯗꯤꯌꯥ ꯑꯃꯗꯤ ꯄꯥꯀꯤꯁꯇꯥꯟ ꯒꯚꯔꯟꯃꯦꯟꯠꯀꯤ ꯃꯥꯏꯀꯩꯗꯒꯤ ꯇꯣꯉꯥꯟ ꯇꯣꯉꯥꯟꯕ ꯁ꯭ꯇꯦꯞ ꯀꯌꯥ ꯑꯃ ꯂꯧꯈꯠꯈ꯭ꯔꯕ ꯃꯇꯨꯡ, ꯂꯩꯕꯥꯛ ꯑꯅꯤꯁꯤ ꯆꯥꯎꯅ ꯎꯪꯈꯠꯅꯗꯨꯅ ꯂꯥꯛꯈꯤꯕꯅꯤ꯫ ꯂꯣꯏꯅꯅ ꯏꯟꯗꯤꯌꯥꯒꯤ ꯃꯥꯏꯀꯩꯗꯒꯤ ꯑꯆꯧꯕ ꯃꯤꯂꯤꯇꯔꯤ ꯑꯦꯛꯁꯟ ꯑꯃ ꯁꯣꯏꯗꯅ ꯇꯧꯔꯕ ꯌꯥꯏ ꯍꯥꯏꯅ ꯊꯥꯖꯗꯨꯅ ꯂꯥꯛꯈꯤꯕꯅꯤ꯫ ꯂꯣꯏꯅꯅ ꯏꯟꯗꯤꯌꯥꯒꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯥꯏꯀꯩꯗꯒꯤ ꯋꯥꯔꯒꯤ ꯗꯤꯐꯦꯟꯁ ꯃꯣꯛ ꯗ꯭ꯔꯤꯜ 7 ꯃꯦꯗ ꯀꯟꯇ꯭ꯔꯤ ꯁꯤꯟꯕ ꯊꯨꯡꯅ ꯄꯥꯡꯊꯣꯛꯅꯕꯒꯤ ꯆꯦꯔꯣꯜꯁꯨ ꯊꯥꯗꯣꯛꯈ꯭ꯔꯕ ꯃꯇꯨꯡ, ꯍꯧꯖꯤꯛ ꯏꯟꯗꯤꯌꯥꯒꯤ ꯃꯥꯏꯀꯩꯗꯒꯤ ꯑꯆꯧꯕ ꯔꯤꯇꯥꯂꯤꯌꯦꯇꯔꯤ ꯑꯦꯛꯁꯟ ꯑꯃ ꯂꯧꯈꯠꯄ ꯍꯧꯈ꯭ꯔꯦ꯫ ꯇꯦꯔꯣꯔꯤꯁꯁꯤꯡꯒꯤ ꯂꯩꯐꯝꯅꯤ ꯍꯥꯏꯕ ꯃꯐꯝꯁꯤꯡꯗ ꯃꯤꯁꯥꯏꯜ ꯑꯦꯇꯦꯛ ꯆꯠꯊꯗꯨꯅ꯫ ꯍꯥꯏꯔꯤꯕ ꯄꯥꯎ ꯑꯁꯤ ꯃꯤꯅꯤꯁꯇ꯭ꯔꯤ ꯑꯣꯐ ꯗꯤꯐꯦꯟꯁꯀꯤ ꯃꯥꯏꯀꯩꯗꯒꯤ ꯉꯁꯤ ꯑꯍꯤꯡꯒꯤ ꯄꯨꯡ 1ꯒ ꯃꯤꯅꯤꯠ 44 ꯔꯣꯝ ꯆꯠꯄ ꯃꯇꯝꯗ ꯄ꯭ꯔꯦꯁ ꯅꯣꯠ ꯊꯥꯗꯣꯔꯛꯇꯨꯅ ꯀꯟꯐꯥꯔꯝꯁꯨ ꯇꯧꯈ꯭ꯔꯦ꯫ ꯂꯣꯏꯅꯅ ꯁꯣꯁꯤꯌꯦꯜ ꯃꯤꯗꯤꯌꯥꯒꯤ ꯄ꯭ꯂꯦꯠꯐꯣꯔꯝꯁꯤꯡꯗꯁꯨ ꯑꯦꯇꯦꯛ ꯑꯗꯨ ꯆꯠꯊꯈꯤꯕꯒꯤ ꯚꯤꯗꯤꯑꯣ ꯐꯨꯇꯦꯖ ꯀꯌꯥ ꯑꯃ ꯎꯕ ꯐꯪꯂꯤ꯫ ꯃꯤꯅꯤꯁꯇ꯭ꯔꯤ ꯑꯣꯐ ꯗꯤꯐꯦꯟꯁꯀꯤ ꯃꯥꯏꯀꯩꯗꯒꯤ ꯊꯥꯗꯣꯔꯛꯄ ꯄ꯭ꯔꯦꯁ ꯔꯤꯂꯤꯁ ꯑꯗꯨꯗ ꯑꯁꯨꯝꯅ ꯍꯥꯏꯔꯤ, ꯏꯟꯗꯤꯌꯟ ꯑꯥꯔꯝ ꯐꯣꯔꯁꯦꯁꯁꯤꯡꯅ ꯑꯣꯄꯔꯦꯁꯟ ꯁꯤꯟꯗꯨꯔ ꯂꯣꯟꯆ ꯇꯧꯈ꯭ꯔꯦ ꯍꯥꯏꯔꯤ, ꯍꯥꯏꯗꯤ ꯆꯠꯊꯈ꯭ꯔꯦ, ꯄ꯭ꯔꯤꯁꯤꯖꯟ ꯁ꯭ꯇ꯭ꯔꯥꯏꯛ ꯇꯧꯗꯨꯅ ꯇꯦꯔꯣꯔꯤꯁꯁꯤꯡꯒꯤ ꯀꯦꯝꯞꯇ꯫ ꯍꯥꯏꯔꯤꯕ ꯑꯣꯄꯔꯦꯁꯟ ꯑꯗꯨꯗ ꯄꯥꯀꯤꯁꯇꯥꯟ ꯑꯃꯗꯤ ꯄꯥꯀꯤꯁꯇꯥꯟ ꯑꯣꯀꯨꯄꯥꯏ ꯖꯝꯃꯨ ꯑꯦꯟ ꯀꯥꯁꯃꯤꯔꯗ ꯂꯩꯕ ꯇꯦꯔꯣꯔꯤꯁꯁꯤꯡꯒꯤ ꯏꯟꯐ꯭ꯔꯥꯁ꯭ꯇ꯭ꯔꯛꯆꯔ, ꯍꯥꯏꯗꯤ ꯃꯈꯣꯏꯒꯤ ꯂꯩꯐꯝꯁꯤꯡꯗ ꯃꯤꯁꯥꯏꯜ ꯁ꯭ꯇ꯭ꯔꯥꯏꯛ ꯇꯧꯗꯨꯅ ꯍꯤꯠ ꯇꯧꯈ꯭ꯔꯦ, ꯊꯨꯒꯥꯏꯈ꯭ꯔꯦ ꯍꯥꯏꯔꯤ꯫ ꯍꯥꯏꯔꯤꯕ ꯃꯐꯝꯁꯤꯡ ꯑꯁꯤ ꯇꯦꯔꯣꯔꯤꯁꯁꯤꯡꯅ ꯏꯟꯗꯤꯌꯥꯗ ꯑꯦꯇꯦꯛ ꯆꯠꯊꯕꯗ ꯄ꯭ꯂꯥꯟ ꯇꯧꯕ ꯑꯃꯗꯤ ꯗꯥꯏꯔꯦꯛ ꯇꯧꯐꯝꯁꯤꯡꯅꯤ ꯍꯥꯏꯔꯤ꯫ ꯄꯨꯟꯅ ꯃꯐꯝ ꯃꯥꯄꯟꯗ ꯇꯥꯔꯒꯦꯠ ꯇꯧꯗꯨꯅ ꯑꯦꯇꯦꯛ ꯑꯗꯨ ꯆꯠꯊꯈꯤꯕꯅꯤ ꯍꯥꯏꯔꯤ꯫ ꯂꯣꯏꯅꯅ ꯍꯥꯏꯔꯤꯕ ꯑꯦꯛꯁꯟ ꯑꯗꯨ focus, measure and non escalatory in natureꯅꯤ ꯍꯥꯏꯔꯤ, ꯍꯥꯏꯗꯤ ꯌꯥꯝꯅ ꯀꯨꯞꯊꯅ ꯈꯣꯠꯂꯕ ꯃꯇꯨꯡꯗ ꯇꯧꯈꯤꯕ ꯑꯦꯇꯦꯛꯅꯤ ꯁꯤꯅꯤ꯫ ꯂꯣꯏꯅꯅ ꯄꯥꯀꯤꯁꯇꯥꯟꯒꯤ ꯃꯤꯂꯤꯇꯔꯤ ꯐꯦꯁꯤꯂꯤꯇꯤ ꯑꯃꯠꯇꯗ ꯇꯥꯔꯒꯦꯠ ꯇꯧꯈꯤꯗꯦꯁꯨ ꯍꯥꯏꯔꯤ꯫ ꯑꯁꯤꯒꯨꯝꯕ ꯁ꯭ꯇꯦꯞ ꯑꯁꯤ ꯂꯧꯈꯠꯂꯛꯄꯒꯤ ꯃꯔꯝꯗꯤ ꯃꯃꯥꯡ ꯊꯥꯗ ꯄꯍꯜꯒꯥꯝꯒꯤ ꯇꯦꯔꯔ ꯑꯦꯇꯦꯛꯇ ꯏꯟꯗꯤꯌꯟ ꯃꯤꯆꯝ 25 ꯑꯃꯗꯤ ꯅꯦꯄꯥꯂꯤ ꯅꯦꯁꯅꯦꯜ ꯑꯃ ꯇꯦꯔꯣꯔꯤꯁꯁꯤꯡꯅ ꯇꯝꯊꯤꯅ ꯍꯥꯠꯈꯤꯕ ꯑꯗꯨꯒꯤ ꯃꯇꯥꯡꯗ ꯒꯚꯔꯟꯃꯦꯟꯠꯅ ꯄꯤꯈꯤꯕ ꯀꯃꯤꯠꯃꯦꯟꯠ, ꯑꯦꯇꯦꯛ ꯑꯗꯨꯗ ꯆꯦꯟꯅꯕ ꯔꯦꯁꯄꯣꯟꯁꯤꯕꯜ ꯑꯣꯏꯕ ꯃꯤꯄꯨꯝ ꯈꯨꯗꯤꯡꯃꯛ ꯗꯟꯗꯤ ꯄꯤꯒꯅꯤ ꯍꯥꯏꯈꯤꯕ ꯑꯗꯨꯒꯤ ꯃꯇꯨꯡ ꯏꯟꯅ ꯆꯠꯊꯈꯤꯕ ꯑꯦꯇꯦꯛꯅꯤ ꯍꯥꯏꯔꯤ꯫ ꯂꯣꯏꯅꯅ ꯑꯣꯄꯔꯦꯁꯟ ꯁꯤꯟꯗꯨꯔꯒꯤ ꯃꯇꯥꯡꯗ ꯉꯁꯤ ꯗꯤꯇꯦꯜ ꯕ꯭ꯔꯤꯐꯤꯡ ꯑꯃꯁꯨ ꯊꯝꯒꯅꯤ ꯍꯥꯏꯅ ꯐꯣꯡꯗꯣꯔꯛꯂꯤ꯫ ꯑꯣꯄꯔꯦꯁꯟ ꯁꯤꯟꯗꯨꯔ ꯊꯣꯟꯕꯒꯤ ꯃꯔꯝꯁꯤ ꯄꯍꯜꯒꯥꯝ ꯑꯦꯇꯦꯛꯇ ꯂꯨꯈ꯭ꯔꯥ ꯑꯣꯏꯍꯧꯔꯕꯤꯁꯤꯡ ꯑꯗꯨꯒꯤ ꯂꯃꯟ ꯈꯨꯝꯕ ꯑꯣꯏꯅ ꯃꯁꯤꯒ ꯃꯔꯤ ꯂꯩꯅꯅ ꯃꯃꯤꯡ ꯂꯧꯔꯒ ꯊꯣꯟꯈꯤꯕ ꯃꯃꯤꯡꯅꯤ꯫ ꯂꯣꯏꯅꯅ ꯒꯚꯔꯟꯃꯦꯟꯠꯅ ꯌꯥꯝꯅ ꯃꯌꯦꯛ ꯁꯦꯡꯅ ꯍꯥꯏꯔꯤ, ꯃꯁꯤ ꯑꯩꯈꯣꯏꯅ ꯋꯥꯔ ꯑꯦꯁꯀꯦꯂꯦꯠ ꯇꯧꯅꯕ ꯇꯧꯈꯤꯕ ꯁ꯭ꯇ꯭ꯔꯥꯏꯛ ꯅꯠꯇꯦ, ꯇꯦꯔꯣꯔꯤꯁꯁꯤꯡꯒꯤ ꯃꯊꯛꯇ ꯑꯦꯛꯁꯟ ꯂꯧꯈꯠꯄ ꯈꯛꯇꯅꯤ ꯍꯥꯏꯅ꯫ ꯑꯗꯨꯒ ꯀꯔꯝꯅ ꯇꯥꯔꯒꯦꯠꯁꯤꯡ ꯑꯁꯤ ꯁꯦꯂꯦꯛ ꯇꯧꯈꯤꯕ ꯍꯥꯏꯔꯒꯗꯤ, ꯃꯨꯔꯤꯠꯀꯦ ꯍꯥꯏꯔꯤꯕ ꯃꯐꯝ ꯑꯁꯤ ꯂꯁꯀꯔ-ꯏ-ꯇꯩꯕꯥꯒꯤ ꯃꯌꯨꯝꯅꯤ ꯍꯥꯏꯅꯕ ꯃꯐꯝꯅꯤ꯫ ꯑꯗꯨꯒ ꯕꯍꯥꯋꯜꯄꯨꯔ ꯍꯥꯏꯔꯤꯕ ꯃꯐꯝ ꯑꯁꯤꯅ ꯖꯩꯁ-ꯏ-ꯃꯣꯍꯝꯃꯗ ꯃꯣꯂꯥꯅꯥ ꯃꯁꯨꯗ ꯑꯖꯍꯔꯒꯤ ꯃꯌꯨꯝꯅꯤ ꯍꯥꯏꯔꯤ꯫ ꯃꯈꯣꯏꯒꯤ ꯃꯁꯖꯤꯗꯁꯤꯡ ꯑꯁꯤꯗꯅꯤ ꯇꯥꯔꯒꯦꯠ ꯇꯧꯈꯤꯕꯁꯤ꯫ ꯏꯅꯤꯁꯤꯌꯦꯜ ꯔꯤꯄꯣꯔꯠꯇ ꯁꯨꯃꯥꯏꯅ ꯂꯩꯔꯤ꯫ ꯑꯗꯨꯅ ꯇꯥꯔꯒꯦꯠ ꯇꯧꯔꯤꯕ ꯃꯐꯝꯁꯤꯡ ꯑꯁꯤ ꯇꯦꯔꯔ ꯍꯣꯠꯕꯦꯗꯇ ꯇꯧꯕ ꯑꯃ, ꯅꯠꯇ꯭ꯔꯒ ꯇꯦꯔꯣꯔꯤꯁꯁꯤꯡ ꯑꯁꯤꯕꯨ ꯐꯦꯁꯤꯂꯤꯇꯦꯠ ꯇꯧꯔꯤꯕ ꯃꯐꯝꯁꯤꯡꯗ ꯇꯧꯕ ꯑꯃ, ꯅꯠꯇ꯭ꯔꯒꯅ ꯇꯦꯔꯣꯔꯤꯁꯁꯤꯡꯕꯨ ꯏꯟꯗꯤꯌꯥꯗ ꯊꯥꯖꯟꯅꯕ ꯂꯩꯕ ꯃꯐꯝ, ꯂꯣꯟꯆ ꯄꯦꯗ ꯑꯁꯤꯅꯆꯤꯡꯕꯁꯤꯡ ꯑꯁꯤꯒꯨꯝꯕ ꯉꯥꯛꯇꯅꯤ꯫ ꯏꯟꯇꯔꯦꯁꯇꯤꯡ ꯑꯣꯏꯔꯤꯕꯗꯤ ꯑꯣꯄꯔꯦꯁꯟ ꯑꯁꯤ LOC ꯈꯛꯇꯗ ꯅꯠꯇ꯭ꯔꯤ, ꯑꯦꯛꯆꯨꯋꯦꯜ ꯏꯟꯇꯔꯅꯦꯁꯅꯦꯜ ꯕꯣꯔꯗꯔ ꯂꯥꯟꯁꯤꯟꯗꯨꯅ ꯁ꯭ꯇ꯭ꯔꯥꯏꯛ ꯇꯧꯕꯁꯨ ꯌꯥꯎꯔꯤ꯫ ꯑꯗꯨꯅ ꯃꯁꯤ ꯑꯔꯥꯏꯕ ꯑꯣꯏꯔꯣꯏꯗꯧꯔꯤ꯫ ꯃꯁꯤꯗꯅꯤ ꯋꯥꯔ ꯇꯧꯕ ꯌꯥꯕꯒꯤ ꯆꯥꯟꯁ ꯋꯥꯡꯅ ꯂꯩꯔꯤꯕꯁꯤ꯫ ꯑꯗꯨꯅ ꯌꯥꯝꯅ ꯆꯥꯎꯕ ꯑꯦꯛꯁꯟꯅꯤ ꯍꯟꯗꯛ ꯂꯧꯔꯤꯕꯁꯤ, ꯃꯜꯇꯤꯄꯜ ꯇꯥꯔꯒꯦꯠ ꯁꯦꯂꯦꯛ ꯇꯧꯗꯨꯅ꯫ ꯂꯣꯏꯅꯅ ꯄꯥꯀꯤꯁꯇꯥꯟꯅ ꯀ꯭ꯂꯦꯝ ꯇꯧꯔꯤ ꯏꯟꯗꯤꯌꯥꯒꯤ ꯃꯥꯏꯀꯩꯗꯒꯤ 24 ꯃꯤꯁꯥꯏꯜꯁ ꯀꯥꯞꯁꯤꯜꯂꯛꯈꯤ ꯍꯥꯏꯅ꯫ ꯑꯗꯨꯕꯨ ꯏꯟꯗꯤꯌꯥꯒꯤ ꯃꯥꯏꯀꯩꯗꯒꯤ ꯍꯧꯖꯤꯛ ꯐꯥꯎꯕꯒꯤ ꯑꯣꯏꯅ ꯄ꯭ꯔꯦꯁ ꯕ꯭ꯔꯤꯐꯤꯡ ꯂꯥꯛꯇ꯭ꯔꯤ꯫ ꯃꯗꯨ ꯂꯥꯛꯂꯕ ꯃꯇꯨꯡꯗꯗꯤ ꯗꯤꯇꯦꯜꯁꯁꯤꯡ ꯑꯁꯤ ꯀ꯭ꯂꯤꯌꯥꯔ ꯑꯣꯏꯅ ꯈꯪꯕ ꯉꯝꯂꯅꯤ꯫ ꯃꯇꯝ ꯉꯥꯏꯃꯤꯟꯅꯁꯤ꯫ ꯂꯣꯏꯅꯅ ꯍꯥꯏꯔꯤꯕ ꯑꯣꯄꯔꯦꯁꯟ ꯁꯤꯟꯗꯨꯔ ꯑꯁꯤ ꯇ꯭ꯔꯥꯏ ꯁꯔꯚꯤꯁ ꯑꯣꯄꯔꯦꯁꯟ ꯑꯃꯅꯤ ꯍꯥꯏꯔꯤ꯫ ꯏꯟꯗꯤꯌꯟ ꯑꯥꯔꯃꯤ, ꯏꯟꯗꯤꯌꯟ ꯅꯦꯚꯤ ꯑꯃꯗꯤ ꯏꯟꯗꯤꯌꯟ ꯑꯦꯌꯔ ꯐꯣꯔꯁꯀꯤ ꯑꯄꯨꯟꯕ ꯖꯣꯏꯟꯠ ꯏꯐꯔꯠꯀꯤ ꯀꯣꯑꯣꯔꯗꯤꯅꯦꯇꯦꯗ ꯑꯦꯇꯦꯛ ꯑꯃꯅꯤ ꯍꯥꯏꯔꯤ꯫ ꯏꯟꯗꯤꯌꯟ ꯑꯦꯌꯔ ꯐꯣꯔꯁꯀꯤ ꯑꯣꯏꯅ ꯔꯥꯐꯥꯏꯜ ꯐꯥꯏꯇꯔ ꯖꯦꯠꯁꯤꯡ ꯄꯥꯀꯤꯁꯇꯥꯟꯒꯤ ꯑꯦꯌꯔ ꯁ꯭ꯄꯦꯁ ꯐꯥꯎꯕ ꯁꯤꯖꯤꯟꯅꯗꯅ ꯏꯟꯗꯤꯌꯥꯒꯤ ꯇꯦꯔꯤꯇꯣꯔꯤꯗꯒꯤ ꯑꯦꯌꯔ ꯇꯨ ꯁꯔꯐꯦꯁ ꯃꯤꯁꯥꯏꯜ ꯁꯤꯖꯤꯟꯅꯗꯨꯅ ꯑꯦꯇꯦꯛ ꯑꯁꯤ ꯆꯠꯊꯈꯤꯕꯅꯤ ꯍꯥꯏꯔꯤ꯫ ꯑꯗꯨꯒ ꯏꯟꯗꯤꯌꯟ ꯑꯥꯔꯃꯤꯒꯤ ꯃꯥꯏꯀꯩꯗꯒꯤꯁꯨ ꯁꯔꯐꯦꯁ ꯇꯨ ꯁꯔꯐꯦꯁ ꯃꯤꯁꯥꯏꯜꯁꯤꯡ ꯁꯤꯖꯤꯟꯅꯈꯤ ꯍꯥꯏꯔꯤ꯫ ꯑꯗꯨꯒ ꯌꯥꯝꯅ ꯏꯟꯇꯔꯦꯁꯇꯤꯡ ꯑꯣꯏꯔꯤꯕꯁꯤ ꯏꯟꯗꯤꯌꯟ ꯅꯦꯚꯤꯒꯤ ꯑꯣꯏꯅ ꯅꯦꯚꯤ ꯂꯣꯡ ꯔꯦꯟꯖ ꯂꯣꯏꯇꯔꯤꯡ ꯃ꯭ꯌꯨꯅꯤꯁꯟ ꯗ꯭ꯔꯣꯟꯁꯤꯡ ꯁꯤꯖꯤꯟꯅꯈꯤ ꯍꯥꯏꯔꯤ꯫ ꯃꯁꯤ UAV drone ꯑꯃꯅꯤ꯫ ꯃꯈꯣꯏꯕꯨ ꯀꯥꯃꯤꯀꯥꯖꯤ ꯗ꯭ꯔꯣꯟꯁ ꯅꯠꯇ꯭ꯔꯒꯅ ꯁꯨꯏꯁꯥꯏꯗ ꯗ꯭ꯔꯣꯟꯁ ꯍꯥꯏꯔꯒꯁꯨ ꯈꯪꯅꯩ꯫ ꯑꯗꯨꯒ ꯑꯃꯔꯣꯝꯗ ꯄꯥꯀꯤꯁꯇꯥꯟꯒꯤ ꯑꯦꯌꯔ ꯗꯤꯐꯦꯟꯁ ꯁꯤꯁꯇꯦꯝ ꯑꯃꯗꯤ ꯃꯈꯣꯏꯒꯤ ꯑꯦꯌꯔ ꯐꯣꯔꯁꯇꯤ ꯏꯟꯗꯤꯌꯥꯒꯤ ꯑꯁꯤꯒꯨꯝꯕ ꯑꯦꯇꯦꯛ ꯑꯁꯤꯗ ꯀꯔꯤꯁꯨ ꯇꯧꯕ ꯉꯝꯈꯤꯗ꯭ꯔꯦ ꯍꯥꯏꯔꯤ꯫ ꯂꯣꯏꯅꯅ ꯇꯥꯔꯒꯦꯠ ꯇꯧꯈꯤꯕ ꯃꯐꯝꯁꯤꯡ ꯑꯁꯤ ꯇꯦꯔꯣꯔꯤꯁꯁꯤꯡꯒꯤ ꯌꯥꯝꯅ ꯃꯔꯨꯑꯣꯏꯕ ꯃꯐꯝꯁꯤꯡꯅꯤꯁꯨ ꯍꯥꯏꯔꯤ꯫ ꯑꯣꯄꯔꯦꯁꯟ ꯑꯁꯤꯒꯤ ꯃꯇꯨꯡꯗ NSA Ajit ꯗꯣꯚꯥꯜꯅ US state secretary Marco ꯔꯨꯕꯤꯑꯣꯗ brief ꯇꯧꯈ꯭ꯔꯦ, ꯋꯥꯔꯤ ꯁꯥꯟꯅꯈ꯭ꯔꯦ ꯍꯥꯏꯔꯤ꯫ ꯑꯣꯄꯔꯦꯁꯟ ꯁꯤꯟꯗꯨꯔ ꯃꯁꯤ ꯅꯟ ꯑꯦꯁꯀꯦꯂꯦꯇꯔꯤ ꯁ꯭ꯇ꯭ꯔꯥꯏꯛ ꯏꯟ ꯅꯦꯆꯔꯅꯤ ꯍꯥꯏꯅ, ꯂꯣꯏꯅꯅ ꯄꯥꯀꯤꯁꯇꯥꯟꯒꯤ ꯁꯤꯚꯤꯂꯤꯌꯟ ꯑꯃꯠꯇꯗ ꯅꯠꯇ꯭ꯔꯒꯅ ꯏꯀꯣꯅꯣꯃꯤꯛ ꯑꯣꯔ ꯃꯤꯂꯤꯇꯔꯤ ꯑꯦꯁꯦꯠꯁ ꯑꯃꯠꯇꯗ ꯇꯥꯔꯒꯦꯠ ꯇꯧꯗꯨꯅ ꯍꯤꯠ ꯇꯧꯈꯤꯕ ꯂꯩꯇꯦ ꯍꯥꯏꯔꯤ꯫ ꯁꯨꯞꯅꯒꯤ ꯅꯣꯟ ꯇꯦꯔꯣꯔꯤꯁ ꯀꯦꯝꯞ, ꯇꯦꯔꯔ ꯀꯦꯝꯞꯅꯤ ꯍꯥꯏꯅ ꯈꯪꯂꯕ ꯃꯐꯝꯁꯤꯡ ꯈꯛꯇꯗ ꯇꯥꯔꯒꯦꯠ ꯇꯧꯕꯅꯤ ꯍꯥꯏꯅ꯫ ꯑꯃꯔꯣꯝꯗ ꯄꯥꯀꯤꯁꯇꯥꯟꯒꯤ ꯄ꯭ꯔꯥꯏꯝ ꯃꯤꯅꯤꯁꯇꯔ ꯁꯦꯍꯕꯥꯖ ꯁꯔꯤꯐꯅ ꯏꯟꯗꯤꯌꯥꯒꯤ missile strike on terror target ꯑꯁꯤꯕꯨ ꯌꯥꯝꯅ ꯄꯥꯡꯗꯕꯒꯤ ꯊꯧꯑꯣꯡꯅꯤ, ꯂꯣꯏꯅꯅ ꯃꯁꯤ ꯑꯦꯛ ꯑꯣꯐ ꯋꯥꯔꯅꯤ ꯍꯥꯏꯔꯤ꯫ ꯂꯣꯏꯅꯅ ꯃꯁꯤꯒꯤ ꯆꯞ ꯆꯥꯕ ꯔꯦꯁꯄꯣꯟꯁ ꯃꯈꯣꯏꯁꯨ ꯇꯧꯒꯅꯤ ꯍꯥꯏꯅ ꯐꯣꯡꯗꯣꯛꯈ꯭ꯔꯦ꯫ ꯏꯟꯗꯤꯌꯟ ꯑꯥꯔꯃꯤꯒꯤ ꯃꯥꯏꯀꯩꯗꯒꯤ ꯐꯣꯡꯗꯣꯔꯛꯄ ꯔꯤꯄꯣꯔꯠꯀꯤ ꯃꯇꯨꯡ ꯏꯟꯅ, ꯑꯣꯄꯔꯦꯁꯟ ꯁꯤꯟꯗꯨꯔ ꯆꯠꯊꯈ꯭ꯔꯕ ꯃꯇꯨꯡ ꯍꯧꯖꯤꯛ ꯄꯥꯀꯤꯁꯇꯥꯟꯒꯤ ꯃꯥꯏꯀꯩꯗꯒꯤ ꯑꯀꯟꯕ ꯃꯑꯣꯡꯗ ꯑꯥꯔꯇꯤꯂꯔꯤ ꯁꯦꯂꯤꯡ ꯇꯧꯔꯛꯈꯤ ꯍꯥꯏꯔꯤ, LOCꯒꯤ ꯃꯅꯥꯛ ꯅꯛꯄ ꯖꯒꯥꯁꯤꯡꯗ꯫ ꯑꯗꯨꯒ ꯑꯃꯔꯣꯝꯗ ꯄꯥꯀꯤꯁꯇꯥꯟꯒꯤ ꯃꯤꯂꯤꯇ꯭ꯔꯤꯅ ꯐꯣꯡꯗꯣꯔꯛꯂꯤ, ꯃꯐꯝ ꯑꯍꯨꯝꯗ ꯑꯦꯇꯦꯛ ꯇꯧꯔꯛꯈꯤ ꯍꯥꯏꯅ, ꯂꯣꯏꯅꯅ ꯃꯗꯨꯗ ꯃꯤꯑꯣꯏ ꯇꯔꯦꯠ, ꯑꯉꯥꯡ ꯑꯅꯤ ꯌꯥꯎꯅ ꯂꯩꯈꯤꯗ꯭ꯔꯦ ꯍꯥꯏꯔꯤ꯫ ꯁꯤꯗꯁꯨ ꯅꯠꯇꯅ ꯄꯥꯀꯤꯁꯇꯥꯟꯅ ꯀ꯭ꯂꯦꯝ ꯇꯧꯔꯤ, ꯃꯈꯣꯏꯅ ꯏꯟꯗꯤꯌꯟ ꯑꯦꯌꯔ ꯐꯣꯔꯁꯀꯤ ꯑꯦꯌꯔꯀ꯭ꯔꯥꯐ ꯑꯍꯨꯝ ꯂꯣꯏꯅꯅ ꯗ꯭ꯔꯣꯟ ꯑꯃ ꯀꯥꯞꯊꯈ꯭ꯔꯦ ꯍꯥꯏꯅ꯫ ꯑꯗꯨꯕꯨ ꯍꯥꯏꯔꯤꯕ ꯄꯥꯎ ꯑꯁꯤ ꯀꯟꯐꯥꯔꯝ ꯑꯣꯏꯕ ꯄꯥꯎꯗꯤ ꯅꯠꯇꯦ, ꯃꯈꯣꯏꯅ ꯀ꯭ꯂꯦꯝ ꯇꯧꯕꯒꯤ ꯋꯥ ꯈꯛꯇꯅꯤ꯫ ꯂꯣꯏꯅꯅ ꯏꯟꯗꯤꯌꯥ ꯒꯚꯔꯟꯃꯦꯟꯠꯀꯤ ꯃꯥꯏꯀꯩꯗꯒꯤꯁꯨ ꯃꯁꯤꯒꯤ ꯃꯇꯥꯡꯗ ꯀꯔꯤꯒꯨꯝꯕ ꯀꯟꯐꯥꯔꯃꯦꯁꯟ ꯑꯃꯠꯇ ꯄꯤꯔꯛꯄꯁꯨ ꯂꯩꯇ꯭ꯔꯤ꯫ ꯑꯗꯨꯅ ꯃꯁꯤ ꯄꯥꯀꯤꯁꯇꯥꯟꯒꯤ ꯄ꯭ꯔꯣꯄꯦꯒꯟꯗꯥꯅꯤ, ꯐꯦꯛ ꯅ꯭ꯌꯨꯁꯅꯤ꯫ ꯑꯔꯥꯟꯕ ꯄꯥꯎꯗ ꯊꯥꯖꯕꯤꯒꯅꯨ, ꯑꯣꯐꯤꯁꯤꯌꯦꯜ ꯑꯣꯏꯅ ꯊꯥꯗꯣꯔꯛꯄ ꯄꯥꯎꯗꯃꯛ ꯊꯥꯖꯕꯤꯌꯨ ꯍꯥꯏꯕꯅꯆꯤꯡꯕ ꯋꯥꯐꯝꯁꯤꯡ ꯊꯝꯂꯛꯂꯤ꯫ ꯃꯁꯤꯒ ꯂꯣꯏꯅꯅ ꯌꯨꯅꯥꯏꯇꯦꯗ ꯅꯦꯁꯟꯒꯤ ꯖꯦꯅꯔꯦꯜ ꯁꯦꯀ꯭ꯔꯦꯇꯔꯤ ꯑꯦꯟꯇꯣꯅꯤꯑꯣ ꯒꯨꯇꯦꯔꯦꯁꯅ ꯂꯩꯕꯥꯛ ꯑꯅꯤꯃꯛꯇ ꯃꯦꯛꯁꯤꯃꯝ ꯃꯤꯂꯤꯇꯔꯤ ꯔꯤꯁꯇ꯭ꯔꯦꯟ ꯇꯧꯅꯕꯒꯤ ꯋꯥꯐꯝꯁꯤꯡ ꯊꯝꯂꯛꯂꯤ꯫ ꯃꯍꯥꯛꯅ ꯃꯈꯥ ꯇꯥꯔꯤ, ꯋꯥꯔꯜꯒꯤ ꯃꯤꯌꯥꯝꯅ ꯏꯟꯗꯤꯌꯥ ꯑꯃꯗꯤ ꯄꯥꯀꯤꯁꯇꯥꯟꯒꯤ ꯃꯤꯂꯤꯇꯔꯤ ꯀꯟꯐ꯭ꯔꯟꯇꯦꯁꯟ ꯑꯁꯤꯕꯨ ꯑꯦꯐꯣꯔꯗ ꯇꯧꯕ ꯉꯝꯂꯣꯏ ꯍꯥꯏꯅ꯫ ꯑꯗꯨꯅ ꯍꯧꯖꯤꯛ ꯃꯈꯥ ꯇꯥꯔꯛꯄꯗ ꯀꯔꯤ ꯑꯍꯣꯡꯕ ꯂꯥꯛꯄ, ꯃꯁꯤꯒꯤ ꯃꯇꯨꯡꯗ ꯐꯨꯜ ꯐ꯭ꯂꯦꯖꯦꯗ ꯋꯥꯔ ꯑꯃ ꯂꯥꯛꯀꯗ꯭ꯔꯥ ꯂꯥꯛꯑꯣꯏꯗ꯭ꯔꯥ ꯍꯥꯏꯕꯗꯨꯗꯤ ꯍꯥꯏꯕ ꯉꯝꯗ꯭ꯔꯤ꯫ ꯑꯗꯨꯕꯨ ꯍꯧꯖꯤꯛ ꯅꯥꯀꯜ ꯑꯅꯤꯃꯛ ꯌꯥꯝꯅ ꯍꯥꯏ ꯑꯦꯂꯔꯠꯇꯅꯤ ꯂꯩꯅꯔꯤꯕꯁꯤ꯫ ꯃꯈꯥ ꯇꯥꯕ ꯑꯞꯗꯦꯠ ꯉꯥꯏꯃꯤꯟꯅꯁꯤ꯫ ꯍꯧꯖꯤꯛꯀꯤꯗꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯒꯦ꯫